ꯑꯁꯨꯝꯅ ꯅꯨꯃꯤꯠꯇꯨꯃꯁꯨ ꯍꯧꯈꯤꯔꯝꯃꯤ꯫ ꯃꯊꯪꯒꯤ ꯅꯨꯃꯤꯠꯇꯗꯤ ꯈꯨꯜꯗꯨ ꯏꯔꯥꯡ ꯂꯥꯡꯏ꯫ ꯃꯍꯧꯁꯥꯒꯤ ꯍꯥꯟꯅꯒꯤ ꯄꯨꯟꯁꯤꯗ ꯍꯜꯂꯛꯇꯨꯅ ꯂꯝꯕꯤ ꯁꯣꯔꯣꯛ, ꯂꯩꯔꯛ ꯄꯨꯝꯅꯃꯛꯇ ꯃꯤ ꯀꯌꯥ ꯆꯠꯄ, ꯂꯦꯞꯄ, ꯐꯝꯕ ꯎꯕ ꯐꯪꯂꯦ꯫ ꯑꯗꯨ ꯎꯕꯗ ꯇꯣꯝꯕꯤ ꯃꯄꯨꯛꯅꯤꯡ ꯑꯗꯨꯛꯀꯤ ꯃꯇꯤꯛ ꯅꯨꯡꯉꯥꯏꯖꯔꯝꯃꯤ꯫ ꯃꯤꯌꯥꯝ ꯄꯨꯝꯅꯃꯛꯅ ꯃꯈꯣꯏꯕꯨ ꯐꯠꯇꯅ ꯂꯥꯟꯅ ꯎꯔꯨꯕꯁꯤꯡꯗꯨꯁꯨ ꯃꯈꯣꯏꯗ ꯉꯥꯛꯄꯤꯅꯕ ꯍꯥꯏꯕꯇ ꯅꯠꯇꯅ ꯃꯈꯣꯏꯕꯨ ꯌꯥꯝꯅ ꯊꯥꯒꯠꯄꯤꯔꯝꯃꯤ꯫ ꯃꯊꯃꯣꯏ ꯄꯦꯜꯂꯕ ꯇꯣꯝꯕꯤꯅ ꯅꯣꯛꯂꯒ, "ꯃꯩꯕꯨ ꯀꯩꯗꯧꯅꯨꯡꯗ ꯐꯤꯅ ꯀꯨꯞꯇꯨꯅ ꯊꯝꯕ ꯌꯥꯔꯣꯏꯅ ꯑꯩꯅ ꯍꯥꯏꯗ꯭ꯔꯥ? ꯍꯧꯖꯤꯛꯇꯤ ꯏꯁꯣꯔꯅ ꯑꯩꯈꯣꯏꯕꯨ ꯎꯕꯤꯕꯇ ꯅꯠꯇꯅ ꯑꯩꯈꯣꯏ ꯂꯥꯟꯗꯦ ꯍꯥꯏꯕ ꯑꯁꯤ ꯄꯨꯝꯅꯃꯛꯅ ꯈꯪꯂꯦ꯫" ꯑꯍꯜ ꯑꯃꯅ, "ꯇꯣꯝꯕꯤ, ꯑꯐꯕ ꯅꯆꯥ ꯀꯌꯥꯁꯤ ꯐꯪꯖꯕꯁꯤ ꯅꯔꯥꯏꯕꯛ ꯐꯩꯗꯀꯣ꯫ ꯃꯇꯝ ꯑꯃꯗ ꯑꯩꯈꯣꯏꯒꯤ ꯏꯄꯥ ꯏꯄꯨꯁꯤꯡꯅ ꯋꯥꯔꯤ ꯀꯌꯥ ꯂꯤꯕꯤꯔꯝꯕꯗꯣ ꯆꯨꯝꯃꯦ꯫ ꯅꯣꯡꯃꯗꯤ ꯐꯠꯇꯕ ꯄꯨꯝꯅꯃꯛ ꯁꯥꯐꯣꯡꯂꯛꯀꯅꯤ, ꯑꯗꯨꯒ ꯃꯥꯕꯨꯁꯨ ꯃꯥꯡꯍꯟꯅꯕ ꯃꯤ ꯊꯣꯛꯂꯛꯀꯅꯤ ꯍꯥꯏꯗꯨꯅ꯫" ꯁꯣꯝꯗ ꯖꯣꯅꯤꯒꯤ ꯃꯄꯥꯒ ꯃꯃꯥꯒꯁꯨ ꯀꯔꯤꯁꯨ ꯇꯧꯗ꯭ꯔꯦ ꯍꯥꯏꯕ ꯑꯁꯤ ꯇꯥꯕꯗꯒꯤ ꯃꯈꯣꯏꯁꯨ ꯌꯨꯝꯗ ꯂꯥꯛꯂꯦ꯫ ꯑꯗꯨꯒ ꯍꯦꯟꯔꯤ ꯈꯣꯏꯗ ꯂꯥꯛꯇꯨꯅ ꯃꯆꯥꯕꯨ ꯎꯅꯕ ꯂꯥꯛꯏ꯫ ꯍꯦꯟꯔꯤ ꯈꯣꯏꯁꯨ ꯏꯃꯨꯡꯗ ꯍꯔꯥꯎ ꯍꯔꯥꯎꯅ, "ꯑꯁꯦꯡꯕ ꯂꯩꯔꯝꯒꯗ꯭ꯔꯅꯦ ꯁꯅꯥ ꯂꯨꯄꯥꯒꯤ ꯆꯤꯡꯗꯨꯕꯨ?" ꯖꯦꯝꯁꯅ, "ꯂꯩꯌꯦ꯫ ꯂꯩꯕꯗꯨꯅꯅꯦ ꯑꯩꯈꯣꯏꯅ ꯁꯛꯌꯦꯡ ꯃꯤꯡꯁꯦꯜ ꯑꯗꯨꯗ ꯎꯕ ꯐꯪꯈꯤꯕ꯫ ꯑꯗꯨꯕꯨ ꯍꯧꯖꯤꯛꯇꯤ ꯃꯗꯨ ꯄꯨꯝꯅꯃꯛꯇꯣ ꯂꯣꯏꯅꯃꯛ ꯃꯥꯡꯈ꯭ꯔꯦ, ꯑꯩꯈꯣꯏꯅ ꯊꯨꯒꯥꯏꯈꯤꯕꯅ ꯃꯔꯝ ꯑꯣꯏꯔꯒ꯫" ꯍꯦꯟꯔꯤꯅ, "ꯑꯗꯨꯗꯤ ꯁꯅꯥ ꯂꯨꯄꯥ ꯃꯌꯥꯝꯗꯨ ꯂꯣꯏꯅ ꯃꯥꯡꯕ ꯇꯥꯔꯦꯅꯦ?" ꯖꯦꯝꯁꯅ, "ꯃꯥꯡꯉꯣꯏꯗ꯫ ꯃꯐꯝꯗꯨꯗ ꯃꯇꯝ ꯑꯃꯗꯒꯤ ꯐꯠꯇꯕ ꯚꯨꯠ ꯄ꯭ꯔꯦꯠ ꯀꯌꯥꯅ ꯉꯥꯛꯇꯨꯅ ꯊꯝꯃꯤ ꯍꯥꯏꯕꯅꯤ꯫ ꯑꯕꯣꯛꯅꯁꯨ ꯃꯥꯒꯤ ꯑꯔꯣꯏꯕ ꯃꯇꯝꯗ ꯍꯥꯏꯔꯝꯃꯤꯗꯨꯗꯤ, ꯃꯥꯒꯤ ꯃꯅꯥꯛꯇ ꯂꯥꯛꯑꯣ ꯍꯥꯏꯗꯅ꯫" ꯍꯦꯟꯔꯤꯅ, "ꯑꯗꯨꯗꯤ ꯑꯩꯈꯣꯏ ꯃꯐꯝ ꯑꯗꯨꯗ ꯑꯊꯨꯕꯤꯗ ꯆꯠꯅꯕ ꯇꯧꯁꯤ꯫ ꯀꯨꯏꯊꯔꯒꯗꯤ ꯑꯍꯣꯡꯕ ꯀꯌꯥꯗꯤ ꯂꯥꯛꯀꯗꯕ ꯃꯥꯜꯂꯦ, ꯑꯕꯣꯛꯁꯨ ꯂꯩꯇ꯭ꯔꯕꯅꯤꯅ꯫" "ꯑꯩꯒꯤꯗꯤ ꯏꯌꯥꯗ ꯌꯥꯏ, ꯅꯣꯏ ꯑꯅꯤꯒꯤ ꯋꯥꯅꯦ꯫ ꯑꯗꯨꯒ ꯑꯩꯈꯣꯏꯅ ꯃꯐꯝ ꯑꯗꯨꯗ ꯆꯠꯄ ꯍꯥꯏꯕꯁꯦ ꯑꯔꯥꯏꯕ ꯑꯃꯗꯤ ꯅꯠꯇꯦ, ꯁꯤꯕ ꯆꯪꯕ ꯑꯅꯤꯒꯤ ꯃꯔꯛꯇꯅꯤ꯫" ꯖꯣꯅꯤꯅ, "ꯁ꯭ꯌꯥ, ꯏꯕꯨꯡꯉꯣ, ꯑꯩꯈꯣꯏꯁꯤ ꯁꯤꯕꯅꯦꯅ ꯀꯌꯥꯔꯛꯅꯣ ꯑꯁꯤꯕꯒꯤ ꯂꯥꯏꯗꯨꯒꯤ ꯊꯣꯡꯗꯨ ꯀꯥꯎꯊꯣꯛꯑꯒ ꯊꯨꯗꯦꯛꯎꯔꯤꯕꯁꯦ? ꯑꯗꯨꯕꯨ ꯄꯥꯝꯗꯦꯅꯦ ꯂꯥꯏꯅ꯫ ꯁꯤꯕ ꯌꯥꯈꯤꯔꯣꯏꯅ ꯅꯣꯡꯃ ꯅꯠꯇ꯭ꯔꯒ ꯅꯣꯡꯃꯗꯤ ꯁꯅꯥ ꯂꯨꯄꯥ ꯀꯌꯥꯗꯨꯒꯤ ꯃꯄꯨ ꯑꯣꯏꯔꯒ ꯌꯥꯝ ꯅꯨꯡꯉꯥꯏꯅ ꯄꯥꯟꯈꯣ, ꯂꯩꯈꯣꯅ ꯍꯥꯏꯗꯅ ꯑꯩꯈꯣꯏꯗ ꯇꯠꯇꯅ ꯍꯥꯏꯕꯤꯔꯛꯏꯁꯤꯗꯤ꯫" ꯍꯦꯟꯔꯤꯅ, "ꯌꯥꯔꯦ ꯑꯣꯖꯥ, ꯌꯥꯝ ꯃꯥꯜꯂꯦ꯫ ꯃꯥꯜꯂꯤꯉꯩꯗꯨꯗ ꯑꯝꯇ ꯂꯦꯞꯍꯧꯔꯣ, ꯌꯥꯝ ꯋꯥꯔꯦ ꯇꯥꯕꯗ꯫ ꯍꯩ, ꯅꯪꯒꯤ ꯅꯊ꯭ꯋꯥꯏꯗꯨ ꯀꯌꯥꯔꯛꯅꯣ ꯑꯩꯅ ꯀꯟꯕꯤꯔꯤꯁꯦ? ꯅꯪ ꯅꯤꯡꯁꯤꯡꯉꯨꯅꯦ꯫ ꯑꯣ, ꯑꯗꯨꯗꯤ ꯅꯪ ꯑꯩꯁꯤ ꯐꯨꯒꯦ ꯍꯥꯏꯕ꯭ꯔꯣ? ꯂꯥꯛꯑꯣꯅꯦ, ꯐꯨ ꯂꯥꯛꯑꯣ꯫" ꯖꯦꯝꯁꯅ, "ꯅꯣꯏ ꯑꯅꯤꯁꯤ ꯌꯥꯝ ꯋꯥꯏꯍꯦ, ꯎꯅꯗ꯭ꯔꯦ ꯑꯗꯨꯒ ꯑꯗꯥꯒꯅ ꯎꯅꯔꯦ, ꯍꯨꯏꯅ ꯈꯣꯡꯕꯒ ꯆꯞ ꯃꯥꯟꯅꯩ꯫" ꯇꯥꯂꯛꯇꯨꯗ ꯁꯥꯟꯇꯤꯅ ꯃꯄꯥꯜꯗꯒꯤ, "ꯍꯩ, ꯖꯣꯅꯤ, ꯀꯅꯥꯅꯣꯝꯃ ꯂꯥꯛꯏꯅꯦ, ꯑꯃꯨꯛꯇ ꯃꯄꯥꯜꯗ ꯊꯣꯛꯂꯛꯎ꯫" ꯖꯣꯅꯤꯅ ꯈꯨꯝꯂꯛꯏ, "ꯍꯧꯖꯤꯛꯀꯤ ꯃꯇꯝꯗꯕꯨ ꯑꯩꯕꯨ ꯅꯤꯡꯁꯤꯡꯕꯤꯅꯕ ꯃꯤꯕꯨ ꯂꯩꯕ꯭ꯔꯅꯦꯍꯦ? ꯚꯨꯠ ꯅꯠꯇꯅ ꯑꯩꯕꯨ ꯈꯟꯕꯤꯕ ꯂꯩꯇꯦ꯫" ꯑꯁꯤ ꯍꯥꯏꯔꯒ ꯊꯣꯛꯂꯛꯄꯗ ꯃꯄꯥꯜꯗ ꯃꯃꯥꯒ ꯃꯄꯥꯒ ꯂꯦꯞꯄꯒ ꯂꯩꯔꯝꯃꯤ꯫ ꯑꯗꯨ ꯎꯕꯗ ꯖꯣꯅꯤ ꯉꯛꯅ ꯌꯦꯡꯂꯒ ꯂꯩ꯫ ꯃꯇꯝ ꯀꯨꯏꯅ ꯃꯆꯥꯕꯨ ꯎꯔꯨꯗ꯭ꯔꯕ ꯃꯃꯥꯅ ꯌꯥꯝ ꯅꯨꯡꯁꯤꯅ ꯀꯞꯂꯤ ꯀꯞꯂꯤ ꯇꯧꯔꯒ, "ꯊꯣꯏꯕ!" ꯖꯣꯅꯤ ꯃꯕꯨꯛꯅꯤꯡ ꯅꯨꯡꯁꯤꯗꯨꯅ ꯀꯞꯊꯣꯔꯛꯏ꯫ "ꯀꯔꯤꯒꯤ ꯑꯩꯕꯨ ꯊꯤꯔꯛꯏꯅꯣ? ꯅꯆꯥꯁꯤ ꯂꯝꯕꯣꯏꯈ꯭ꯔꯅꯤ, ꯑꯗꯨꯅ ꯊꯤꯔꯛꯑꯅꯨ꯫" ꯁꯥꯟꯇꯤ ꯅꯣꯛꯂꯒ, "ꯍꯩ ꯍꯩ, ꯃꯃꯥꯅ ꯃꯆꯥꯒꯤꯗꯃꯛ ꯀꯌꯥꯝ ꯋꯥꯏ ꯍꯥꯏꯕꯁꯦ ꯅꯈꯣꯏꯅ ꯈꯪꯕ ꯌꯥꯝ ꯋꯥꯠꯂꯤ꯫ ꯅꯪꯅ ꯅꯪꯒꯤ ꯅꯇꯥꯎꯒ ꯆꯠꯈꯤꯕ ꯃꯤꯀꯨꯞꯇꯨꯗꯒꯤꯅꯦ ꯅꯃꯥꯅ ꯑꯩꯒꯤ ꯏꯅꯥꯛꯁꯤꯗ ꯀꯞ ꯀꯞꯇꯨꯅ ꯆꯦꯜꯂꯛꯑꯒ ꯑꯩꯉꯣꯟꯗ ꯇꯦꯡꯊꯥꯗꯨꯅ ꯀꯞꯇꯨꯅ ꯂꯦꯜꯂꯛꯄ ꯃꯌꯥꯝꯗꯣ ꯅꯪꯅ ꯈꯪꯗ꯭ꯔꯦ꯫ ꯃꯤꯐꯠꯇ ꯑꯗꯨꯒꯤ ꯁꯔꯩꯗ ꯌꯨꯝ ꯊꯥꯗꯣꯛꯑꯒ ꯆꯠꯈꯤꯕ ꯈꯛꯇꯅꯦ꯫" ꯖꯣꯅꯤꯁꯨ ꯃꯃꯥ ꯃꯄꯥꯒ ꯑꯋꯥꯕ ꯅꯨꯡꯉꯥꯏꯕ ꯋꯥꯔꯤ ꯀꯌꯥ ꯁꯥꯟꯅꯗꯨꯅ ꯂꯩꯔꯤ꯫ ꯑꯃꯨꯛꯁꯨ ꯄꯨꯟꯅ ꯅꯣꯛꯃꯤꯟꯅꯔꯤ꯫ ꯑꯁꯨꯝꯅ ꯃꯇꯝꯗꯤ ꯍꯧꯈꯤꯕꯅ ꯅꯨꯃꯤꯗꯥꯡ ꯃꯇꯝ ꯌꯧꯁꯤꯜꯂꯛꯂꯦ꯫ ꯍꯦꯟꯔꯤꯁꯨ ꯀꯔꯤꯒꯨꯝꯕ ꯄꯣꯠꯂꯝ ꯀꯌꯥ ꯂꯥꯡꯗꯨꯅ ꯂꯥ ꯂꯥꯇꯣꯟ ꯑꯃꯗ ꯊꯝꯗꯨꯅ ꯈꯨꯕꯥꯛ ꯑꯍꯨꯝꯂꯛ ꯈꯨꯗꯨꯅ ꯊꯧ ꯇꯧꯔꯒ ꯄꯤꯛꯇ꯭ꯔꯨꯕꯨ ꯀꯧꯕ ꯍꯧꯔꯛꯏ꯫ ꯈꯪꯍꯧꯗꯅ ꯄꯤꯛꯇ꯭ꯔꯨꯗꯨ ꯂꯥ ꯃꯊꯛꯇꯨꯗ ꯐꯜ ꯂꯥꯎꯅ ꯆꯣꯡꯊꯣꯔꯛꯏ꯫ ꯍꯦꯟꯔꯤ ꯈꯪꯄ꯭ꯔꯦꯛ ꯈꯪꯉꯤ꯫ "ꯑꯩ, ꯁꯝꯐꯥꯕꯤ!" "ꯑꯣꯖꯥ, ꯑꯩ ꯂꯥꯛꯆꯔꯦ꯫" "ꯃꯈꯥꯗ ꯀꯨꯝꯃꯨꯅꯦꯍꯦ, ꯑꯣꯟꯊꯣꯛꯅ ꯃꯊꯣꯡ ꯆꯥꯈꯤꯗ꯭ꯔꯦꯗ ꯅꯪꯁꯦ꯫" "ꯑꯣꯖꯥꯅ ꯁꯤꯗ ꯀꯧꯊꯣꯔꯛꯑꯒ ꯁꯨꯝ ꯃꯤꯡ ꯀꯧꯕ ꯌꯥꯕꯗꯨꯗ꯫" ꯄꯤꯛꯇ꯭ꯔꯨꯒꯤ ꯃꯀꯣꯛꯇꯨꯗ ꯀꯔꯤꯒꯨꯝꯕ ꯑꯃ ꯊꯣꯝꯕꯗꯨ ꯎꯕꯗ, "ꯀꯔꯤꯅꯣ ꯅꯀꯣꯛꯇꯨꯗ ꯇꯩꯔꯤꯗꯨꯅ? ꯃꯅꯝꯁꯤꯗꯤ! ꯀꯩꯅꯣ ꯁꯤꯕꯣ?" "ꯑꯣꯖꯥ, ꯁꯟꯊꯤꯅꯦ꯫" "ꯀꯔꯤ? ꯁꯟꯊꯤ?" "ꯑꯩꯒꯤ ꯁꯝꯁꯦ ꯂꯣꯏꯅ ꯀꯦꯟꯈ꯭ꯔꯕꯅꯤꯅ ꯈꯔ ꯊꯨꯅ ꯑꯩꯒꯤ ꯄꯥꯋꯔ ꯍꯟꯖꯤꯜꯂꯛꯅꯕ ꯍꯥꯏꯗꯨꯅ ꯁꯟꯊꯤꯁꯦ ꯊꯣꯝꯃꯤꯅꯦ꯫" "ꯍꯣꯏ, ꯍꯣꯏ, ꯐꯔꯦꯁꯦ꯫ ꯑꯗꯨꯕꯨ ꯑꯩ ꯅꯪꯕꯨ ꯃꯇꯝ ꯈꯔ ꯁꯨꯇꯤ ꯊꯥꯔꯒꯦ, ꯌꯥꯔꯕꯣ?" "ꯍꯣꯏ ꯑꯣꯖꯥ, ꯑꯩ ꯃꯇꯝ ꯈꯔꯗꯤ ꯕ꯭ꯔꯤꯟꯗꯥꯕꯣꯟꯗ ꯑꯣꯏꯅ ꯀꯣꯏꯊꯣꯛꯎꯈꯤꯒꯦ꯫" ꯑꯁꯨꯝꯅ ꯄꯤꯇ꯭ꯔꯨꯕꯨꯁꯨ ꯃꯍꯥꯛꯅ ꯊꯧ ꯇꯧꯕꯤꯗꯨꯅ ꯄꯨꯝꯅꯃꯛꯀ ꯀꯥꯏꯅꯅꯕ ꯌꯥꯊꯪ ꯄꯤꯕꯤꯈ꯭ꯔꯦ꯫ "ꯃꯇꯝ ꯑꯃꯗ ꯅꯪꯒꯤ ꯅꯊꯧ ꯀꯌꯥ ꯂꯩꯔꯛꯄ ꯌꯥꯏ꯫ ꯑꯣꯖꯥ ꯅꯪꯕꯨ ꯑꯃꯨꯛ ꯀꯧꯔꯛꯀꯦ꯫ ꯆꯠꯂꯣꯀꯣ ꯄꯤꯛꯇ꯭ꯔꯨ꯫" ꯄꯤꯛꯇ꯭ꯔꯨꯗꯨ ꯃꯣꯃꯣꯟ ꯅꯣꯛꯂꯒ, "ꯕꯥꯏ ꯕꯥꯏ ꯑꯣꯖꯥ, ꯑꯃꯨꯛ ꯊꯦꯡꯅꯈꯤꯁꯦ꯫" ꯑꯁꯨꯝꯅ ꯄꯨꯝꯅꯃꯛ ꯀꯥꯏꯅꯈ꯭ꯔꯦ꯫ ꯍꯧꯖꯤꯛꯇꯤ ꯃꯔꯨꯞ ꯑꯍꯨꯝ ꯑꯗꯨ ꯈꯛꯇꯃꯛ ꯃꯉꯥꯏꯔꯦ꯫ ꯃꯈꯣꯏ ꯀꯔꯤ ꯇꯧꯕ ꯌꯥꯏ ꯍꯥꯏꯕ ꯑꯗꯨ ꯀꯟꯅ ꯈꯟꯅꯔꯒ ꯂꯩ꯫ "ꯖꯣꯅꯤꯅꯥ, ꯁꯅꯥ ꯂꯨꯄꯥ ꯊꯤꯕ ꯆꯠꯁꯦꯕ꯫ ꯑꯩꯈꯣꯏ ꯁꯨꯃꯥꯏ ꯁꯨꯝ ꯂꯩꯔꯗꯤ ꯃꯤꯅꯥꯏ ꯑꯣꯏꯔꯅꯤ꯫" ꯖꯦꯝꯁꯅ, "ꯃꯗꯨ ꯐꯅ ꯑꯣꯏꯔꯕꯁꯨ ꯑꯩꯈꯣꯏ ꯍꯧꯖꯤꯛ ꯅꯨꯄꯤ ꯑꯉꯥꯡ ꯊꯤꯕ ꯃꯇꯝꯅꯤ꯫ ꯃꯁꯤꯒꯤꯁꯨ ꯈꯟꯗꯕ ꯌꯥꯗꯦ꯫ ꯃꯇꯝ ꯍꯦꯟꯈ꯭ꯔꯗꯤ꯫" ꯖꯣꯅꯤꯒ ꯍꯦꯟꯔꯤꯒ ꯃꯨꯟꯅ ꯌꯦꯡꯅꯩ, ꯑꯗꯨꯒ ꯍꯧꯅ ꯅꯣꯛꯊꯣꯔꯛꯏ꯫ ꯑꯃꯨꯛꯁꯨ ꯑꯃꯨꯛꯇꯗ ꯍꯥꯏꯔꯛꯏ, "ꯆꯠꯂꯣ ꯌꯥꯗ! ꯁꯤꯌꯥ, ꯃꯥꯒꯤ ꯅꯨꯄꯤ ꯂꯩꯔꯦ ꯀꯥꯏꯅꯒꯁꯨ ꯇꯧ ꯁꯥꯔꯤ ꯃꯥꯜꯂꯤꯅꯦ꯫" "ꯑꯁ, ꯑꯗꯨꯏ ꯅꯠꯇꯦ, ꯅꯣꯏꯁꯨ ꯈꯜꯂꯒ ꯌꯦꯡꯉꯨ꯫" ꯖꯣꯅꯤꯅ, "ꯑꯩꯅꯦ, ꯂꯝꯕꯣꯏꯔꯁꯨ ꯂꯝꯕꯣꯏꯖꯔꯒꯦ, ꯑꯗꯨꯕꯨ ꯃꯤꯑꯣꯏꯕ ꯑꯣꯏꯅ ꯑꯃꯨꯛꯇꯪ ꯄꯣꯛꯄ ꯃꯄꯣꯛꯁꯤ ꯑꯩ ꯏꯅꯥꯛ ꯈꯨꯜꯂꯒ ꯁꯤꯈꯤꯗꯕ ꯌꯥꯗꯦ꯫ ꯁꯤꯃꯈꯛꯇꯤ ꯍꯥꯏꯕꯤꯔꯝꯒꯦ꯫" ꯍꯦꯟꯔꯤꯁꯨ ꯍꯥꯏꯔꯛꯏ, "ꯏꯕꯨꯡꯉꯣ, ꯅꯪ ꯂꯩꯒꯦ ꯂꯩꯍꯧꯔꯣ, ꯑꯩꯈꯣꯏꯅꯤ ꯊꯣꯛꯄ ꯇꯧꯔꯒ ꯆꯠꯀꯦ꯫ ꯃꯐꯝꯗꯨꯈꯛ ꯈꯪꯂꯒ ꯂꯣꯏꯔꯦ꯫ ꯅꯪ ꯌꯥꯎꯔꯒ ꯍꯌꯦꯡꯋꯥꯏ ꯑꯩꯈꯣꯏꯅ ꯐꯪꯕ ꯁꯔꯨꯛꯇꯣ ꯍꯟꯊꯅꯕꯅꯤ꯫" ꯖꯦꯝꯁꯅ ꯉꯥꯡꯉꯤꯕꯗꯨ ꯇꯥꯗꯅ ꯑꯅꯤꯗꯨꯅ ꯂꯦꯞꯅꯈ꯭ꯔꯦ꯫ ꯎꯄꯥꯏ ꯂꯩꯇꯦ, ꯖꯦꯝꯁ ꯇꯨꯃꯤꯟꯅ ꯑꯗꯨꯃꯛ ꯂꯩꯔꯦ꯫ ꯅꯨꯃꯤꯗꯥꯡꯗꯨ ꯄꯨꯟꯅ ꯀꯔꯤꯒꯨꯝꯕ ꯑꯃ ꯊꯣꯡꯗꯨꯅ ꯆꯥꯛ ꯏꯁꯤꯡ ꯏꯟꯊꯤꯖꯅ ꯄꯨꯟꯅ ꯆꯥꯃꯤꯟꯅꯩ꯫ ꯇꯣꯝꯕꯤꯅ, "ꯑꯦꯟꯁꯥꯡꯗꯨ ꯀꯣꯠꯊꯔꯒ ꯆꯥꯎꯅꯦꯍꯦ, ꯏꯕꯨꯡꯉꯣ ꯖꯦꯝꯁ꯫ ꯅꯪꯗꯤ ꯆꯥꯕꯗ ꯌꯥꯝꯅ ꯄꯦꯠꯄ ꯃꯥꯜꯂꯤ꯫ ꯑꯩꯈꯣꯏ ꯑꯅꯤꯁꯤꯗꯤ ꯏꯟꯁꯤꯜꯂꯤꯈꯩ ꯆꯟꯕꯅꯤ꯫" ꯁꯥꯟꯇꯤꯅ, "ꯏꯆꯥꯕꯨ ꯅꯣꯡꯃ ꯅꯤꯅꯤ ꯂꯩꯊꯕ ꯌꯥꯔꯣꯏꯗ꯭ꯔꯅꯦ ꯃꯇꯝ ꯈꯔꯁꯤꯗ?" ꯍꯦꯟꯔꯤꯅ ꯊꯣꯛ ꯈꯨꯝꯂꯛꯏ, "ꯌꯥꯔꯣꯏꯗ, ꯁꯣꯝꯗ ꯅꯨꯄꯤ ꯑꯉꯥꯡ ꯂꯩꯍꯧꯔꯤ꯫" ꯖꯦꯝꯁ ꯍꯦꯟꯔꯤꯗ ꯌꯦꯡꯂꯛꯏ, "ꯑꯩꯕꯨ?" ꯁꯥꯟꯇꯤ ꯉꯛꯅ, "ꯑꯦ, ꯏꯕꯨꯡꯉꯣ ꯖꯦꯝꯁꯁꯦ ꯅꯨꯄꯤ ꯑꯉꯥꯡ ꯂꯩꯔꯕꯣ? ꯑꯩꯗꯤ ꯀꯅꯥꯅ ꯈꯪꯖꯅꯤ? ꯑꯗꯨꯗꯤ ꯆꯠꯂꯣ, ꯆꯠꯂꯣ, ꯑꯥꯗ ꯊꯋꯥꯏ ꯋꯥꯅꯔꯝꯃꯅꯤ꯫" ꯖꯣꯅꯤꯅ, ꯑꯩꯈꯣꯏꯁꯨ ꯆꯠꯇꯣꯏꯅꯦ꯫" "ꯅꯈꯣꯏꯅ ꯀꯩꯗꯧꯕ ꯆꯠꯇꯣꯏꯕ?" ꯖꯣꯅꯤꯅ, "ꯃꯥ ꯊꯤꯜꯂꯨꯗꯣꯏꯅꯦ꯫ ꯂꯝꯕꯤ ꯈꯪꯉꯣꯏꯌꯦ꯫ ꯏꯄꯪ ꯄꯪꯖꯕ ꯃꯤꯅꯤ꯫ ꯃꯥꯗꯤ ꯀꯔꯤꯁꯨ ꯈꯪꯖꯕ ꯅꯠꯇꯦꯗ꯫ ꯑꯃꯨꯛ ꯂꯝꯃꯥꯡꯅꯔꯒ ꯁꯤꯔꯗꯤ?" ꯍꯦꯟꯔꯤꯅ, "ꯌꯥꯝꯅ ꯈꯪꯕ ꯁꯤꯡꯕ ꯃꯤ ꯑꯃꯅ ꯍꯥꯏꯔꯛꯄꯁꯤꯗꯤ꯫" ꯑꯁꯨꯝꯅ ꯃꯈꯣꯏꯁꯨ ꯍꯔꯥꯎ ꯍꯔꯥꯎ ꯆꯥꯛ ꯏꯁꯤꯡ ꯆꯥꯕ ꯊꯛꯄ ꯂꯣꯏꯔꯕ ꯃꯇꯨꯡꯗ ꯅꯨꯃꯤꯠꯇꯨꯃꯗꯤ ꯄꯣꯊꯥꯗꯨꯅ ꯍꯧꯈꯤꯔꯝꯃꯤ꯫ ꯃꯊꯪꯒꯤ ꯅꯨꯃꯤꯠꯅꯤ꯫ ꯑꯌꯨꯛꯇꯨꯗ ꯁꯥꯟꯇꯤꯅ ꯃꯆꯥꯁꯤꯡꯕꯨ ꯆꯥꯅꯕ ꯊꯛꯅꯕ ꯂꯥꯡꯗꯨꯅ ꯂꯩꯔꯤ꯫ ꯇꯣꯝꯕꯤꯅ, "ꯍꯩ ꯔꯥꯀꯗꯨ ꯍꯥꯞꯄꯤꯈꯣ ꯏꯆꯥꯁꯤꯡꯒꯤ꯫" ꯖꯦꯝꯁꯇꯨ ꯇꯣꯝꯕꯤꯒ ꯁꯥꯟꯇꯤꯒꯗ ꯈꯨꯔꯨꯝꯃꯤ꯫ "ꯏꯃꯥ, ꯄꯥꯕ, ꯅꯆꯥꯈꯣꯏꯁꯨ ꯆꯠꯆꯔꯨꯒꯦ꯫" ꯁꯥꯟꯇꯤꯅ ꯑꯍꯨꯝꯗꯨ ꯃꯅꯝ ꯅꯝꯕꯤꯗꯨꯅ, "ꯀꯣꯛ ꯐꯥꯎꯕ ꯆꯤꯛꯀꯅꯨ ꯏꯆꯥꯁꯤꯡꯁꯤꯗꯤ, ꯐꯖꯅ ꯏꯟꯊꯤꯖꯅ ꯆꯠꯂꯨꯀꯣ꯫" ꯑꯁꯨꯝꯅ ꯃꯈꯣꯏꯅ ꯌꯨꯝꯗꯨ ꯊꯥꯗꯣꯛꯂꯒ ꯊꯣꯛꯂꯛꯂꯤ꯫ ꯁꯨꯝ ꯁꯨꯝ ꯂꯝꯕꯤꯗ ꯃꯈꯣꯡꯅ ꯂꯥꯛꯂꯤ꯫ ꯃꯐꯝ ꯃꯐꯝꯗ ꯉꯥꯏꯍꯥꯛ ꯉꯥꯏꯍꯥꯛ ꯄꯣꯊꯥꯗꯨꯅꯁꯨ ꯂꯩꯔꯤ꯫ "ꯅꯨꯡꯁꯥꯁꯤꯁꯨ ꯐꯖꯅ ꯁꯥꯏꯍꯦ꯫ ꯁꯨꯃꯥꯏꯅ ꯁꯨꯝ ꯆꯠ ꯂꯩꯔꯗꯤ ꯏꯁꯥꯁꯦ ꯀꯥꯊꯦꯛꯇꯅ ꯃꯨꯟꯗꯧ ꯃꯥꯟꯁꯤꯜꯂꯛꯑꯦ꯫" ꯍꯦꯟꯔꯤꯅ, "ꯅꯁꯥꯗꯨ ꯁꯦꯠꯂꯒ ꯆꯥꯎ꯫" ꯖꯣꯅꯤꯗꯨ ꯁꯥꯎꯅ, "ꯃꯤꯅꯥꯏꯁꯤꯗꯤ ꯈꯠꯅꯕ ꯌꯥꯝ ꯍꯧꯅꯒꯨꯝꯁꯤꯀꯣ꯫ ꯑꯩ ꯐꯨꯒꯦ ꯍꯥꯏꯔꯣ?" ꯖꯦꯝꯁꯅ, "ꯋꯥꯅꯒ ꯋꯥꯕꯅꯦ, ꯅꯣꯏ ꯈꯠꯅꯕꯒ ꯇꯥꯅꯤꯡꯕ ꯅꯠꯇꯦꯀꯣ꯫" ꯖꯣꯅꯤꯅ, "ꯑꯗꯣ ꯑꯩꯈꯣꯏ ꯚꯨꯠ ꯈꯔ ꯀꯧꯁꯤꯔꯥ? ꯂꯝꯕꯤꯗ ꯂꯥꯛꯅ ꯐꯥꯅꯕ ꯁꯥꯟꯅꯔꯒ ꯆꯠꯅꯕ?" ꯖꯦꯝꯁꯅ, "ꯑꯩꯈꯣꯏꯅ ꯋꯥꯈꯜꯁꯤ ꯁꯥꯟꯇꯤ ꯑꯣꯏꯅ ꯂꯩꯔꯤꯁꯦ ꯃꯗꯨꯕꯨ ꯋꯥꯈꯜ ꯈꯟꯗꯕꯩ꯫ ꯍꯧꯖꯤꯛ ꯀꯣꯛꯁꯤꯗ ꯃꯊꯥ ꯍꯥꯞꯄ ꯍꯧꯔꯕꯅꯤ ꯈꯪꯉꯣ ꯃꯗꯨꯒꯤ ꯋꯥꯈꯜꯗꯨ꯫" ꯍꯦꯟꯔꯤꯅ, "ꯑꯩꯒꯤ ꯇꯣꯔꯣꯗꯤ ꯌꯥꯝ ꯐꯩꯍꯦ꯫" ꯖꯣꯅꯤꯅ, "ꯏꯕꯨꯡꯉꯣ, ꯑꯩꯒꯤ ꯚꯨꯠ ꯑꯁꯥꯡꯕꯤꯗꯨꯁꯨ ꯁꯥꯊꯤꯅ ꯅꯩꯕꯅꯤ꯫" ꯈꯔ ꯏꯟꯅ ꯑꯃꯨꯛ ꯁꯥꯎꯅ ꯇꯧ ꯇꯧꯗꯅ ꯃꯈꯣꯏ ꯁꯨꯝ ꯁꯨꯝ ꯂꯥꯛꯄꯅ ꯅꯣꯡꯃ ꯍꯧꯈꯤ, ꯅꯤꯅꯤ ꯍꯧꯈꯤ꯫ ꯅꯨꯃꯤꯠ ꯈꯔꯅꯤꯒꯤ ꯇꯨꯡꯗ ꯍꯦꯟꯊꯣꯏꯈꯣꯏꯒꯤ ꯈꯨꯜ ꯌꯧꯁꯤꯜꯂꯛꯂꯦ꯫ ꯖꯦꯝꯁꯇꯤ ꯃꯁꯥꯗꯨ ꯃꯊꯨꯝ ꯃꯔꯥꯡ ꯍꯧꯏ, ꯏꯔꯥꯡ ꯂꯥꯡꯏ꯫ ꯖꯣꯅꯤꯅ, "ꯑꯃꯁꯤꯅ ꯃꯁꯥꯁꯤ ꯃꯊꯨꯝ ꯃꯔꯥꯡ ꯍꯧꯔꯤꯕ ꯅꯨꯄꯤ ꯐꯪꯗꯧꯔꯦꯅ, ꯁꯣꯝꯗ ꯑꯩꯈꯣꯏꯅ ꯁꯅꯥ ꯂꯨꯄꯥꯒꯤ ꯀꯣꯛꯇ꯫" ꯍꯦꯟꯔꯤꯅ, "ꯑꯁꯦꯡꯕꯒꯤ ꯅꯪꯕꯨ ꯂꯩꯍꯧꯒꯦ ꯍꯥꯏꯔꯅꯦ? ꯑꯩꯈꯣꯏ ꯑꯅꯤꯈꯛ ꯆꯠꯄꯁꯨ ꯅꯨꯡꯉꯥꯏꯕꯗꯤ ꯅꯠꯇꯦ, ꯑꯗꯨꯕꯨ ꯀꯔꯤꯗꯤ ꯎꯄꯥꯏ ꯂꯩ, ꯆꯠ ꯇꯥꯕꯅꯤꯗꯅ꯫" ꯖꯦꯝꯁꯁꯨ ꯈꯟꯖꯥꯟꯅꯔꯦ, ꯆꯠꯇꯤ ꯆꯠꯅꯤꯡꯗ ꯃꯔꯨꯞ ꯑꯅꯤꯈꯛ ꯊꯥꯗꯣꯛꯀꯗꯕ ꯑꯁꯤ ꯑꯃꯨꯛꯁꯨ ꯈꯜꯂꯤ꯫ ꯑꯍꯨꯝꯗꯨ ꯑꯃꯨꯛꯁꯨ ꯍꯦꯟꯊꯣꯏꯒꯤ ꯊꯣꯡꯖꯤꯟꯗ ꯂꯦꯞꯂꯔꯦ꯫ ꯑꯗꯨꯒ ꯊꯣꯡ ꯊꯤꯜꯂꯤ꯫ ꯍꯦꯟꯊꯣꯏꯒꯤ ꯃꯃꯥꯅ ꯊꯣꯡ ꯍꯥꯡꯗꯣꯔꯛꯏ꯫ ꯃꯈꯣꯏ ꯎꯕꯗ ꯌꯥꯝ ꯍꯔꯥꯎꯅ, "ꯏꯕꯦꯝꯃ, ꯃꯈꯣꯏ ꯍꯜꯂꯛꯑꯦ!" ꯋꯥꯍꯩꯗꯨ ꯇꯥꯕꯗ ꯍꯦꯟꯊꯣꯏ ꯆꯦꯟꯊꯣꯔꯛꯏ꯫ ꯉꯁꯤꯁꯨ ꯃꯥꯒꯤ ꯊꯣꯡꯖꯤꯜꯗ ꯖꯦꯝꯁ ꯂꯦꯞꯂꯝꯕ ꯑꯁꯤ ꯎꯕꯗ ꯑꯗꯨꯛꯀꯤ ꯃꯇꯤꯛ ꯃꯁꯥꯗꯨ ꯑꯄꯦꯟꯕ ꯍꯔꯥꯎꯕ ꯀꯌꯥꯅ ꯊꯨꯝꯍꯠꯈ꯭ꯔꯦ꯫ ꯏꯃꯨꯡꯗ ꯄꯨꯟꯅ ꯐꯝꯃꯤꯟꯅꯔꯒ ꯃꯤꯠꯂꯨ ꯄꯤꯔꯥꯡ ꯏꯍꯧꯔꯒ ꯇꯞꯅ, "ꯑꯩ ꯅꯍꯥꯛꯄꯨ ꯑꯁꯨꯛꯀꯤ ꯃꯇꯤꯛ ꯋꯥꯅ ꯉꯥꯏꯔꯝꯕꯅꯤ꯫" ꯖꯦꯝꯁ ꯃꯣꯃꯣꯟ ꯅꯣꯛꯂꯒ ꯍꯦꯟꯊꯣꯏꯒꯤ ꯃꯈꯨꯠꯇꯨ ꯆꯦꯠꯅ ꯄꯥꯏꯁꯤꯜꯂꯒ, "ꯀꯞꯀꯅꯨ, ꯍꯧꯖꯤꯛꯇꯤ ꯑꯩ ꯂꯥꯛꯑꯕꯅꯤ꯫ ꯅꯪꯒꯤꯗꯃꯛ ꯑꯩꯅ ꯂꯦꯞꯂꯤ ꯃꯇꯝ ꯄꯨꯝꯅꯃꯛꯇ꯫" ꯖꯣꯅꯤꯅ, "ꯅꯥꯀꯟꯗ ꯐꯝꯃꯤꯁꯦ ꯃꯤꯅꯤꯀꯣ, ꯍꯧꯗꯣꯡ ꯅꯠꯇꯦ꯫" ꯍꯦꯟꯊꯣꯏꯅ ꯅꯣꯛꯏ꯫ ꯖꯦꯝꯁ ꯅꯣꯛꯂꯒ, "ꯑꯩꯗꯤ ꯑꯣꯏꯔꯕꯣꯏ ꯅꯤꯡꯉꯨꯔꯦ꯫" ꯍꯦꯟꯔꯤꯅ, "ꯑꯗꯨꯗꯤ ꯑꯩꯈꯣꯏ ꯑꯃꯨꯛ ꯆꯠꯅꯕ ꯇꯧꯔꯒꯦ꯫ ꯍꯧꯖꯤꯛꯇꯤ ꯅꯈꯣꯏ ꯑꯅꯤꯁꯨ ꯅꯨꯡꯉꯥꯏꯅ ꯄꯥꯟꯃꯤꯟꯅꯕ ꯌꯥꯔꯦꯗꯅ꯫" ꯖꯣꯅꯤꯅ, "ꯍꯦꯟꯊꯣꯏ, ꯑꯃꯁꯦ ꯑꯄꯪꯕꯅꯦ꯫ ꯅꯪꯅ ꯍꯥꯏꯔꯤꯈꯩ ꯑꯗꯨꯝ ꯌꯥꯔꯗꯣꯏꯅꯤ꯫ ꯇꯧ ꯍꯥꯏꯕꯗ ꯅꯈꯨꯠꯇꯨꯅ ꯊꯤꯟꯕ ꯈꯛ ꯆꯪꯉꯤ꯫ ꯐꯤ ꯈꯪꯗꯦ ꯀꯩ ꯈꯪꯗꯦ ꯄꯨꯝꯅꯃꯛ ꯇꯧꯍꯜꯂꯨ꯫ ꯍꯥꯏꯕ ꯌꯥꯗ꯭ꯔꯦꯗꯅ ꯐꯨꯔ ꯐꯨꯔ ꯇꯧꯍꯜꯂꯨ꯫ ꯈꯨꯗꯣꯝꯕꯤ ꯃꯇꯣꯟꯗꯨꯗ ꯐꯝꯃꯨ ꯂꯦꯞꯄꯨ ꯂꯣꯏꯅ ꯌꯥꯔꯗꯣꯏꯅꯤ꯫" ꯖꯦꯝꯁꯅ, "ꯋꯥꯊꯤ ꯌꯥꯝ ꯇꯧꯅꯨꯀꯣ, ꯇꯥꯅꯤꯡꯗꯦ꯫" ꯍꯦꯟꯔꯤꯅ, "ꯑꯗꯨꯗꯤ ꯑꯩꯈꯣꯏ ꯑꯃꯨꯛ ꯆꯠꯅꯕ ꯇꯧꯔꯒꯦ꯫ ꯍꯧꯖꯤꯛꯇꯤ ꯑꯐ ꯐꯠꯇꯕ ꯇꯥꯟꯅꯔꯒ ꯐꯖꯅ ꯂꯩꯔꯣꯀꯣ꯫" ꯑꯁꯤ ꯍꯥꯏꯔꯒ ꯖꯣꯅꯤꯒ ꯍꯦꯟꯔꯤꯒꯗꯨ ꯊꯣꯛꯂꯛꯏ꯫ ꯑꯅꯤꯗꯨ ꯈꯔ ꯆꯠꯄ ꯍꯧꯏ꯫ ꯍꯦꯟꯔꯤꯅ, "ꯃꯥꯗꯤ ꯃꯥꯒꯤ ꯅꯨꯄꯤ ꯂꯩꯔꯕꯅꯤꯅ ꯂꯩꯖꯍꯧꯔꯁꯅꯨ꯫ ꯅꯨꯄꯤꯁꯨ ꯊꯤꯅꯤ ꯈꯪꯗꯕ ꯑꯩꯈꯣꯏꯗꯤ ꯆꯠꯄ ꯇꯥꯕꯅꯤꯅꯦ, ꯍꯥ?" ꯖꯣꯅꯤꯅ, "ꯌꯥꯝ ꯉꯝꯃꯤ ꯃꯁꯦ꯫ ꯑꯩꯈꯣꯏ ꯑꯅꯤꯅꯒ ꯇꯧꯕꯤꯈꯤꯕ ꯃꯌꯥꯝꯗꯨ ꯀꯥꯎꯔꯒ ꯅꯨꯄꯤꯒꯤ ꯃꯅꯥꯛꯇꯒ ꯂꯩꯍꯧꯏ꯫" ꯈꯪꯍꯧꯗꯅ ꯇꯨꯡꯗꯒꯤ, "ꯉꯥꯏꯈꯣ!" ꯑꯅꯤꯗꯨ ꯑꯣꯟꯊꯣꯔꯛꯄꯗ ꯖꯦꯝꯁ ꯂꯦꯞꯇꯨꯅ ꯂꯩꯔꯝꯃꯤ꯫ ꯅꯥꯀꯟꯗ ꯍꯦꯟꯊꯣꯏꯁꯨ ꯃꯈꯨꯠꯇ ꯐꯤꯌꯣꯝ ꯑꯃ ꯄꯥꯏꯔꯒ ꯂꯦꯞꯇꯨꯅ ꯂꯩꯔꯝꯕ ꯑꯗꯨ ꯎꯕꯗ ꯑꯅꯤꯗꯨ ꯏꯉꯛ ꯉꯛꯅ, "ꯑꯦ, ꯅꯨꯄꯤꯒ ꯄꯨꯔꯒ ꯂꯥꯛꯏꯕ ꯃꯥꯜꯂꯤꯅꯦ꯫ ꯑꯩꯈꯣꯏ ꯏꯁꯥ ꯐꯥꯎꯕ ꯁꯦꯟꯅꯕ ꯉꯝꯗ꯭ꯔꯤꯉꯩꯁꯤꯗ ꯅꯨꯄꯤꯒ ꯑꯃꯨꯛ ꯁꯦꯟꯅꯕ ꯉꯝꯃꯣꯏꯍꯦ꯫" ꯍꯦꯟꯔꯤꯅ, "ꯏ ꯀꯥꯔꯛꯇꯅꯀꯣ ꯇꯞ ꯇꯥꯏ ꯐꯨꯔ ꯊꯝꯃꯝꯗꯣꯏꯅꯤ꯫ ꯂꯥꯛꯑꯣ, ꯈꯨꯝꯃꯨꯅꯨ, ꯇꯨꯃꯤꯟꯅ ꯑꯗꯨꯝ ꯆꯠꯂꯁꯤ ꯂꯥꯛꯑꯣ꯫" ꯑꯁꯤ ꯍꯥꯏꯅꯔꯒ ꯁꯨꯝ ꯁꯨꯝ ꯑꯅꯤꯗꯨ ꯆꯠꯂꯤ꯫ ꯑꯗꯨ ꯎꯕꯗ ꯖꯦꯝꯁꯅ ꯑꯃꯨꯛꯁꯨ, "ꯉꯥꯏꯈꯣ ꯍꯥꯏꯕꯅꯦ!" ꯍꯦꯟꯔꯤꯅ, "ꯏꯕꯨꯡꯉꯣ, ꯅꯪ ꯐꯥꯎꯕ ꯁꯦꯟꯅꯕ ꯉꯝꯗ꯭ꯔꯤꯁꯤꯗ ꯅꯇꯨꯒꯗꯤ ꯆꯠꯂꯨ ꯑꯥꯗ꯫" ꯖꯦꯝꯁꯅ, "ꯑꯩꯅ ꯍꯥꯏꯁꯤ ꯐꯖꯅ ꯇꯥꯈꯣ꯫" ꯑꯅꯤꯗꯨ ꯍꯦꯟꯊꯣꯏ ꯌꯥꯎꯕꯅꯤꯅ ꯐꯖꯗ꯭ꯔꯦ ꯈꯟꯗꯨꯅ ꯅꯣꯛꯁꯤꯟꯅꯔꯒ ꯂꯦꯞꯄꯤ꯫ ꯖꯦꯝꯁ ꯆꯪꯁꯤꯜꯂꯛꯑꯒ, "ꯑꯩꯁꯨ ꯅꯈꯣꯏꯒ ꯂꯣꯏꯅꯔꯒ ꯂꯥꯛꯑꯅꯤ꯫ ꯑꯩꯒꯤꯁꯨ ꯑꯋꯥꯕ ꯇꯥꯕ ꯃꯇꯝꯗ ꯅꯈꯣꯏꯅ ꯄꯨꯝꯅꯃꯛ ꯀꯟꯕꯤꯈꯤꯕꯅꯤ꯫" ꯍꯦꯟꯔꯤ ꯃꯣꯃꯣꯟ ꯅꯣꯛꯂꯒ, "ꯑꯩꯈꯣꯏꯒꯤ ꯑꯋꯥꯕ ꯇꯥꯕ ꯃꯇꯝꯗꯁꯨ ꯅꯪꯅ ꯑꯩꯈꯣꯏꯒꯤꯗꯃꯛꯇ ꯋꯥꯕꯤꯈꯤꯕꯅꯤꯗ꯫" ꯑꯍꯨꯝꯗꯨ ꯑꯃꯨꯛ ꯄꯨꯟꯅ, "ꯍꯧꯖꯤꯛꯇꯤ ꯍꯤꯡꯂꯦ ꯄꯨꯟꯅ ꯍꯤꯡꯃꯤꯟꯅꯒꯗꯕꯅꯤ, ꯁꯤꯔꯦꯗꯅ ꯄꯨꯟꯅ ꯁꯤꯃꯤꯟꯅꯒꯗꯕꯅꯤ, ꯅꯨꯡꯉꯥꯏꯔꯦ ꯄꯨꯟꯅ ꯅꯨꯡꯉꯥꯏꯃꯤꯟꯅꯒꯗꯕꯅꯤ꯫" ꯖꯣꯅꯤꯅ, "ꯅꯨꯄꯤꯁꯨ ꯑꯃꯈꯛ ꯂꯧꯃꯤꯟꯅꯗꯣꯏꯔꯣ?" ꯍꯦꯟꯔꯤꯅ ꯂꯨꯈꯝꯗꯨꯗ ꯊꯥꯔꯒ, "ꯏꯕꯨꯡꯉꯣ, ꯅꯪ ꯉꯁꯤ ꯁꯣꯏꯔꯣꯏꯍꯦ꯫" ꯍꯦꯟꯊꯣꯏꯅ ꯅꯣꯛꯐꯦꯠ ꯇꯧꯔꯒ ꯆꯪꯁꯤꯜꯂꯛꯏ, ꯑꯗꯨꯒ ꯃꯥꯅ ꯄꯥꯏꯔꯤꯕ ꯃꯌꯣꯝ ꯑꯗꯨ ꯄꯤꯔꯒ, "ꯏꯕꯨꯡꯁꯤꯡꯅ ꯂꯝꯕꯤꯗ ꯆꯠꯄꯗ ꯄꯨꯛ ꯂꯥꯝꯂꯛꯂꯕ ꯃꯇꯝꯗ ꯆꯥꯕꯤꯌꯨ꯫ ꯐꯖꯅ ꯆꯠꯂꯣ, ꯃꯥꯏ ꯄꯥꯛꯄ ꯑꯣꯏꯕꯤꯔꯛꯑꯣ꯫" ꯍꯦꯟꯔꯤꯒ ꯖꯣꯅꯤꯒ ꯌꯦꯡꯅꯩ, ꯑꯗꯨꯒ ꯃꯉꯛꯇꯨ ꯅꯣꯝꯃꯤ꯫ ꯍꯦꯟꯊꯣꯏꯕꯨꯁꯨ ꯀꯥꯏꯅꯅꯕ ꯌꯥꯊꯪ ꯄꯤꯔꯝꯃꯒ ꯃꯈꯣꯏ ꯑꯍꯨꯝꯁꯨ ꯃꯈꯥ ꯇꯥꯅ ꯂꯥꯛꯂꯤ꯫ ꯍꯦꯟꯔꯤ ꯇꯞꯅ, "ꯃꯥꯒꯤ ꯃꯤꯅꯣꯛꯇꯨ ꯀꯩꯅꯣ? ꯃꯤ ꯍꯥꯠꯂꯒꯦ ꯍꯥꯏꯕꯒ ꯆꯞ ꯃꯥꯟꯅꯩꯅꯦ꯫" ꯖꯣꯅꯤꯅ, "ꯑꯩꯁꯨ ꯃꯥꯕꯨ ꯄꯥꯝꯕꯗꯤ ꯄꯥꯝꯕꯅꯦ, ꯖꯦꯝꯁꯀꯤ ꯈꯜꯂꯒ ꯀꯠꯊꯣꯛꯄꯤꯕꯒꯤ ꯋꯥꯅꯤ꯫ ꯑꯍꯥꯟꯕꯗꯗꯤ ꯍꯦꯟꯊꯣꯏꯅ ꯄꯥꯝꯃꯤꯁꯦ ꯑꯩꯅꯤ꯫" ꯍꯦꯟꯔꯤꯅ ꯖꯣꯅꯤꯒꯤ ꯀꯣꯛꯇꯒꯤ ꯇꯣꯟ ꯐꯥꯎꯕ ꯌꯦꯡꯂꯛꯏ, ꯑꯗꯨꯒ, "ꯅꯁꯛꯇꯨꯒ ꯌꯥꯝ ꯄꯥꯝꯂꯝꯃꯅꯤ꯫ ꯀꯔꯤ ꯂꯧꯈꯠ ꯌꯥꯗꯅ꯫ ꯑꯩꯉꯣꯟꯗꯅꯤꯅꯦ ꯃꯥꯅ ꯑꯍꯥꯟꯕꯗ ꯃꯨꯟꯅ ꯃꯨꯟꯅ ꯌꯦꯡꯉꯝꯃꯤꯗꯣ꯫" ꯖꯦꯝꯁꯅ, "ꯅꯕꯥꯅꯤꯈꯛ ꯋꯥꯈꯜ ꯁꯥꯒꯠꯅꯔꯒ ꯂꯩꯔꯣ꯫ ꯂꯧꯕꯗꯤ ꯑꯩ ꯑꯗꯨꯝ ꯂꯧꯖꯔꯒꯦ꯫" ꯍꯦꯟꯔꯤꯒ ꯖꯣꯅꯤꯒꯅ, "ꯙꯠ! ꯁꯛꯁꯤꯒ ꯌꯥꯝ ꯐꯖꯕꯩ ꯃꯑꯣꯡꯗꯒ ꯃꯥꯅ ꯈꯟꯖꯩꯁꯦ ꯍꯦꯔꯣꯅꯤ ꯀꯥꯏꯅ ꯈꯜꯂꯤꯖꯥꯠꯅꯤꯅꯦ꯫ ꯅꯨꯄꯤꯁꯤꯅ ꯅꯨꯄꯥ ꯐꯪꯗꯕꯒꯤ ꯂꯩꯔꯝꯕꯗꯣ ꯑꯃ ꯂꯥꯛꯄꯗꯒꯤ ꯑꯩꯈꯣꯏꯅ ꯄꯥꯝꯃꯤ ꯍꯦꯛ ꯍꯥꯏꯔꯨꯕꯗ ꯅꯨꯄꯥ ꯑꯃ ꯐꯪꯉꯦꯅ ꯃꯥꯗꯤ ꯌꯥꯔꯦꯅ ꯍꯦꯛꯇ ꯃꯁꯥꯅ ꯍꯥꯏꯔꯛꯏꯗꯨꯗꯤ ꯅꯨꯄꯤꯗꯣ꯫" ꯖꯦꯝꯁꯅ, "ꯌꯥꯔꯦ, ꯂꯦꯞꯄꯣ꯫ ꯅꯨꯃꯤꯗꯥꯡ ꯋꯥꯏꯔꯝ ꯑꯣꯏꯁꯤꯜꯂꯛꯄꯒ ꯍꯧꯖꯤꯛ ꯀꯔꯤ ꯇꯧꯔꯛꯀꯅꯤ ꯍꯥꯏꯕꯁꯨ ꯈꯪꯕ ꯅꯠꯇꯦ꯫" ꯍꯥꯏꯕꯒ ꯇꯧꯕꯒ ꯉꯁꯥꯏꯗꯒꯤ ꯃꯈꯣꯏ ꯀꯔꯤꯁꯨ ꯈꯜꯂꯨꯗꯕꯅꯤ꯫ ꯑꯗꯨꯕꯨ ꯃꯃꯥꯏꯗꯨ ꯂꯩꯊꯣꯛꯑꯒ ꯆꯨꯝꯅ ꯌꯦꯡꯂꯛꯄꯗ ꯂꯥꯞꯇꯛꯅ ꯖꯦꯝꯁ ꯈꯣꯏꯒꯤ ꯍꯥꯟꯅꯒꯤ ꯌꯨꯝꯗꯨ ꯎꯔꯛꯏ꯫ ꯍꯦꯟꯔꯤꯅ, "ꯑꯁ, ꯑꯁꯤꯒꯤ ꯃꯐꯝꯁꯤꯗ ꯑꯃꯨꯛ ꯅꯨꯃꯤꯠ ꯇꯥꯔꯤꯕ ꯂꯥꯏꯁꯤꯁꯨ ꯑꯉꯛꯄꯅꯤꯍꯦ꯫ ꯀꯃꯥꯏꯅ ꯇꯧꯅꯤ? ꯑꯃꯨꯛ ꯍꯟꯁꯤꯔꯣ?" ꯖꯦꯝꯁꯅ, "ꯍꯜꯂꯒ ꯀꯥꯏꯗ ꯂꯩꯔꯨꯒꯦ ꯍꯥꯏꯅꯣ? ꯑꯩꯈꯣꯏ ꯀꯔꯤꯒꯨꯝꯕ ꯈꯔꯗꯤ ꯇꯧꯕ ꯇꯥꯕꯅꯤ꯫ ꯑꯕꯣꯛꯅ ꯂꯩꯔꯝꯕꯒꯤ ꯃꯇꯨꯡ ꯏꯟꯅ ꯑꯩꯈꯣꯏꯅ ꯇꯧꯒꯗꯕ ꯊꯕꯛ ꯑꯁꯤꯁꯨ ꯑꯌꯨꯛ ꯅꯨꯡꯊꯤꯜ ꯑꯉꯥꯟꯕꯗ ꯇꯧꯕ ꯌꯥꯕ ꯊꯕꯛ ꯑꯃ ꯅꯠꯇꯦ꯫" ꯖꯣꯅꯤꯅ, "ꯅꯣꯏ ꯍꯅꯨꯕꯤꯗꯨ ꯃꯁꯛꯇꯨ ꯃꯤꯠꯁꯤꯗ ꯁꯨꯝ ꯎꯔꯒ ꯂꯩꯔꯦꯅꯦ꯫ ꯑꯩ ꯅꯍꯥꯟꯈꯩ ꯚꯨꯠ ꯄ꯭ꯔꯦꯠ ꯃꯌꯥꯝꯗꯒꯤ ꯊꯩꯗꯣꯛꯑꯒꯅꯦ ꯋꯥꯈꯜꯁꯦ ꯁꯥꯟꯇꯤ ꯐꯪꯉꯦꯅ ꯈꯜꯂꯤꯁꯦ ꯑꯃꯨꯛ ꯍꯥꯟꯅꯒꯤ ꯎꯆꯤ ꯃꯈꯨꯜꯗ ꯇꯥꯗꯧꯔꯕ ꯀꯩꯅꯣ? ꯖꯦꯝꯁꯅ, "ꯑꯁꯤꯗꯤ ꯀꯔꯤꯁꯨ ꯅꯠꯇꯦꯀꯣ꯫ ꯆꯠꯀꯗꯕ ꯃꯈꯥ ꯇꯥꯕ ꯈꯣꯡꯆꯠ ꯑꯁꯤꯒꯤ ꯈꯜꯂꯣ꯫ ꯃꯇꯝ ꯑꯃꯗ ꯑꯕꯣꯛꯅ ꯂꯤꯕꯗ ꯃꯤ ꯀꯌꯥꯅꯤ ꯁꯅꯥ ꯂꯨꯄꯥ ꯊꯤꯕ ꯆꯠꯈ꯭ꯔꯤꯕ ꯑꯗꯨ, ꯑꯗꯨꯕꯨ ꯃꯈꯣꯏ ꯑꯃꯨꯛ ꯍꯟꯅ ꯍꯜꯂꯛꯈꯤꯗ꯭ꯔꯦ ꯍꯥꯏ꯫" ꯖꯣꯅꯤꯅ, "ꯁꯅꯥ ꯂꯨꯄꯥ ꯐꯪꯂꯒꯕꯨ ꯍꯜꯂꯛꯈꯤꯗ꯭ꯔꯅꯦ? ꯆꯦꯟꯈꯤꯕ ꯇꯥꯕꯅꯤꯅꯦ ꯃꯌꯨꯝꯗ꯫ ꯑꯩꯁꯨ ꯑꯗꯨꯝ ꯂꯣꯠꯈ꯭ꯔꯗꯧꯅꯤ꯫" ꯖꯦꯝꯁ ꯅꯣꯛꯂꯒ, "ꯃꯗꯨ ꯅꯠꯇꯦꯍꯦ, ꯍꯜꯂꯛꯈꯤꯗ꯭ꯔꯦ ꯍꯥꯏꯕꯗꯤ꯫ ꯃꯈꯣꯏ ꯑꯗꯨ ꯑꯃꯠꯇ ꯍꯤꯡꯈꯤꯗꯦ, ꯃꯐꯝ ꯑꯗꯨꯗ ꯑꯃꯠꯇꯁꯨ ꯌꯧꯈꯤꯗꯦ, ꯂꯝꯕꯤꯗ ꯑꯗꯨꯃꯛ ꯊꯋꯥꯏ ꯊꯥꯈꯤꯕ ꯉꯥꯛꯅꯤ꯫" ꯖꯣꯅꯤ ꯁꯨꯛꯂꯒ ꯍꯦꯟꯔꯤꯗ ꯌꯦꯡꯂꯛꯏ꯫ ꯍꯦꯟꯔꯤꯁꯨ ꯇꯥꯏ꯫ "ꯑꯁ, ꯕꯤꯠ ꯇꯦꯛꯄ ꯉꯥꯛꯇ, ꯊꯕꯛ ꯐꯥꯎ ꯇꯧꯗ꯭ꯔꯤꯉꯩ꯫" ꯖꯦꯝꯁꯅ, "ꯆꯠꯁꯦ ꯍꯥꯏꯕ ꯇꯥꯔꯗꯤ ꯑꯩꯈꯣꯏ ꯃꯁꯤ ꯃꯌꯥꯝꯁꯦ ꯍꯥꯟꯅ ꯈꯪꯗꯕ ꯌꯥꯗꯦ꯫ ꯃꯐꯝ ꯑꯗꯨ ꯌꯧꯅꯕ ꯆꯠꯄ ꯍꯥꯏꯕꯁꯦ ꯑꯔꯥꯏꯕ ꯅꯠꯇꯦ꯫ ꯊꯣꯡ ꯇꯔꯦꯠ ꯂꯩꯔꯤꯕꯅꯤ, ꯃꯈꯜ ꯃꯈꯜ ꯀꯌꯥꯒꯤ, ꯚꯨꯠ ꯄ꯭ꯔꯦꯠꯀꯤ, ꯃꯤꯒꯤ ꯑꯃꯗꯤ ꯃꯤꯇ꯭ꯔꯪꯒꯤ ꯀꯌꯥ ꯀꯌꯥꯅꯤ꯫ ꯃꯁꯤ ꯈꯪꯗꯅ ꯆꯠꯄ ꯇꯥꯔꯗꯤ ꯊꯣꯡ ꯑꯃ ꯐꯥꯎꯕ ꯂꯥꯟꯕ ꯉꯝꯗꯅ ꯑꯗꯨꯃꯛ ꯁꯤꯕ ꯇꯥꯕꯅꯤ꯫" ꯖꯣꯅꯤꯅ, "ꯁꯤꯕ ꯍꯥꯏꯕ ꯋꯥꯍꯩꯗꯣ ꯄꯜꯂꯛꯀꯅꯨ ꯍꯥꯏꯕ ꯅꯠꯇ꯭ꯔꯣ ꯅꯉꯣꯟꯗ?" ꯃꯈꯣꯏꯁꯨ ꯃꯐꯝ ꯑꯗꯨꯗ ꯈꯣꯡ ꯊꯥꯡꯖꯤꯟꯕ ꯑꯗꯨ ꯌꯥꯝꯅ ꯇꯜꯂꯝꯃꯤ, ꯀꯤꯁꯨ ꯌꯥꯝ ꯀꯤꯔꯝꯃꯤ꯫ ꯑꯗꯨꯕꯨ ꯆꯪꯗꯕ ꯆꯠꯇꯕ ꯌꯥꯗꯕꯅ ꯃꯔꯝ ꯑꯣꯏꯔꯒ ꯇꯞꯅ ꯇꯞꯅ ꯆꯪꯁꯤꯜꯂꯛꯏ꯫ ꯌꯨꯝ ꯑꯗꯨ ꯍꯥꯟꯅꯗꯒꯤ ꯐꯤꯕꯝ ꯁꯣꯛꯅ ꯂꯩꯔꯝꯃꯤ꯫ ꯃꯤꯁꯨ ꯂꯩꯅꯗꯕꯅ ꯃꯔꯝ ꯑꯣꯏꯔꯒ ꯁꯣꯡꯖꯤꯜꯂꯝꯕ ꯃꯣꯠꯁꯤꯜꯂꯝꯕ ꯀꯌꯥꯁꯨ ꯇꯧꯔꯝꯃꯤ꯫ ꯌꯨꯝꯗꯨ ꯊꯣꯡ ꯍꯥꯡꯗꯣꯛꯑꯒ ꯆꯪꯂꯛꯏ꯫ ꯃꯁꯥꯁꯤꯡꯗꯨꯁꯨ ꯏꯍꯩ ꯍꯩꯅꯗꯕ ꯐꯥꯎꯔꯝꯃꯤ꯫ ꯇꯨꯃꯤꯟꯅ ꯇꯞꯅ ꯆꯪꯂꯛꯄ ꯑꯗꯨꯗ ꯅꯥꯀꯟꯒꯤ ꯐꯝꯃꯦꯜꯂꯣꯝꯗ ꯀꯔꯤꯒꯨꯝꯕ ꯃꯈꯣꯜ ꯑꯃ ꯇꯥꯔꯛꯏ, ꯀꯣꯛ ꯂꯥꯎꯕ ꯑꯃ꯫ ꯑꯍꯨꯝꯗꯨ ꯐꯠ ꯂꯩꯊꯣꯛꯑꯒ ꯌꯦꯡꯂꯛꯄꯗ ꯂꯪꯇ꯭ꯔꯤꯛ ꯂꯪꯕ ꯃꯤꯠ ꯑꯅꯤꯅ ꯐꯃꯨꯡꯗꯒꯤ ꯌꯦꯡꯂꯝꯕ ꯑꯗꯨ ꯎꯕꯗ ꯑꯍꯨꯝꯗꯨ ꯁ꯭ꯋꯥꯏ ꯂꯥꯎꯈ꯭ꯔꯦ꯫ ꯄ꯭ꯔꯞ ꯄ꯭ꯔꯞ ꯆꯦꯟꯊꯣꯔꯛꯏ꯫ ꯖꯣꯅꯤ ꯄꯥꯈꯠꯅ ꯃꯁꯥꯗꯨ ꯅꯤꯛꯂꯒ, "ꯑꯩꯈꯣꯏꯅ ꯃꯥꯕꯨ ꯐꯨꯝꯂꯒ ꯊꯝꯂꯝꯕꯗꯥꯏꯅꯦ? ꯀꯃꯥꯏꯅ ꯑꯃꯨꯛ ꯍꯤꯡꯂꯒ ꯐꯃꯨꯡꯗ ꯇꯨꯝꯂꯝꯃꯤꯅꯣ?" ꯖꯦꯝꯁꯁꯨ ꯉꯛꯅ, "ꯑꯩꯁꯨ ꯈꯪꯗꯦ, ꯇꯁꯦꯡꯅ ꯑꯩ ꯒ꯭ꯌꯥꯟ ꯇꯥꯗ꯭ꯔꯦ꯫ ꯃꯁꯤ ꯑꯣꯏꯊꯣꯛꯄ ꯌꯥꯕ ꯊꯕꯛꯂꯅꯦ?" ꯍꯦꯟꯔꯤꯅ, "ꯀꯔꯤꯅꯣ ꯃꯥꯅ ꯑꯩꯈꯣꯏꯗ ꯁꯥꯟꯅꯔꯤꯕ ꯂꯤꯂꯥ ꯃꯌꯥꯝꯁꯦ? ꯖꯦꯝꯁ, ꯅꯪ ꯑꯃꯨꯛꯇ ꯀꯧꯋꯣ, ꯑꯗꯨꯒ ꯋꯥꯔꯤ ꯁꯥꯟꯅꯧ꯫" ꯖꯦꯝꯁꯁꯨ ꯀꯤꯗꯨꯅ ꯌꯥꯗ꯭ꯔꯦ꯫ "ꯑꯩ ꯃꯗꯨ ꯈꯛ ꯉꯝꯃꯣꯏꯌꯦ꯫ ꯑꯩꯁꯨ ꯅꯈꯣꯏꯒ ꯆꯞ ꯃꯥꯟꯅꯩꯌꯦ, ꯀꯤꯔꯤꯕꯅꯤ꯫" ꯍꯦꯟꯔꯤꯅ, "ꯅꯪꯅ ꯈꯔ ꯐꯅꯤꯌꯦ, ꯆꯠꯂꯣꯃꯤ꯫" ꯑꯍꯨꯝꯗꯨ ꯃꯝꯅꯒ ꯃꯝꯕꯅꯦ꯫ ꯀꯤꯅ ꯀꯤꯅ ꯖꯦꯝꯁꯅ ꯃꯥꯡ ꯊꯪꯗꯨꯅ ꯇꯞꯅ ꯇꯞꯅ ꯆꯪꯁꯤꯜꯂꯛꯏ꯫ ꯖꯦꯝꯁ ꯊꯣꯡꯖꯤꯟꯄꯥꯜ ꯑꯗꯨꯗ ꯃꯈꯣꯡꯗꯨ ꯅꯥꯝꯃ ꯊꯥꯡꯖꯤꯜꯂꯒ ꯂꯦꯞꯇꯨꯅ ꯌꯥꯝ ꯇꯞꯅ, "ꯑꯕꯣꯛ, ꯑꯩꯅꯦ, ꯖꯦꯝꯁꯅꯦ꯫" ꯌꯥꯝ ꯇꯞꯄ ꯈꯣꯟꯖꯦꯜꯗ ꯀꯅꯥꯒꯨꯝꯕ ꯑꯃꯅ ꯈꯨꯝꯈꯤꯕꯒꯨꯝ ꯇꯧꯏ, ꯑꯗꯨꯕꯨ ꯑꯍꯨꯝꯗꯨ ꯑꯃꯅ ꯑꯃ ꯏꯟꯅꯕꯗ ꯐꯖꯅ ꯇꯥꯍꯧꯗ꯭ꯔꯦ꯫ ꯍꯦꯟꯔꯤ ꯃꯅꯥꯗꯨ ꯊꯥꯡꯒꯠꯂꯒ ꯇꯥꯔꯒ, "ꯍꯧꯖꯤꯛ ꯈꯨꯝꯂꯛꯄꯗꯨ ꯇꯥꯕ꯭ꯔꯥ? ꯀꯅꯥꯅꯣꯃ?" ꯖꯣꯅꯤ ꯀꯤꯅ, "ꯍꯅꯨꯕꯤꯗꯨ ꯑꯣꯏꯔꯕ ꯖꯥꯠꯂꯅꯦ? ꯑꯁ!" ꯖꯦꯝꯁ ꯑꯃꯨꯛꯁꯨ ꯈꯣꯟ ꯀꯜꯂꯞꯅ, "ꯑꯕꯣꯛ, ꯑꯩꯈꯣꯏ ꯍꯜꯂꯛꯑꯦ꯫" ꯍꯟꯗꯛꯇꯤ ꯌꯥꯝ ꯊꯥꯖꯗꯅ ꯈꯣꯟꯖꯦꯜ ꯑꯃꯗ ꯈꯨꯝꯂꯛꯏ, "ꯃꯤꯌꯥꯎ!" ꯈꯣꯟꯖꯦꯜꯗꯨ ꯇꯥꯕꯗ ꯑꯍꯨꯝꯗꯨ ꯆꯞ ꯂꯦꯞꯄꯤ, ꯑꯗꯨꯒ ꯇꯤꯉꯛ ꯇꯤꯉꯛ ꯌꯦꯡꯅꯩ꯫ ꯑꯃꯨꯛꯇꯗ ꯍꯧꯅ ꯅꯣꯛꯂꯒ, "ꯃꯤꯅꯥꯏꯁꯤꯡꯁꯤꯗꯤ ꯍꯧꯗꯣꯡꯅꯦꯍꯦ!" ꯑꯁꯤ ꯍꯥꯏꯔꯒ ꯑꯍꯨꯝꯗꯨ ꯆꯪꯂꯛꯏ, ꯑꯗꯨꯒ ꯃꯩ ꯆꯨꯈꯠꯂꯨꯕꯗꯗꯤ ꯖꯣꯅꯤꯅ ꯃꯇꯨ ꯁꯤꯠ ꯅꯥꯟꯅ ꯐꯣꯏꯈ꯭ꯔꯕ ꯍꯧꯗꯣꯡ ꯑꯗꯨ ꯑꯣꯏꯔꯒ ꯂꯩꯔꯝꯃꯤ꯫ ꯖꯣꯅꯤꯅ ꯙꯞ ꯇꯧꯔꯒ, "ꯐꯥꯛ ꯂꯥꯎ ꯅꯞꯇꯅꯅꯦ, ꯑꯩꯈꯣꯏꯒꯁꯤ ꯀꯤꯍꯟꯗꯅꯒ ꯇꯧꯏ꯫ ꯁꯥꯂ, ꯆꯠꯂꯣ ꯑꯥꯗ!" ꯑꯍꯨꯝꯗꯨꯁꯨ ꯉꯁꯤꯁꯤꯃꯗꯤ ꯄꯣꯊꯥꯔꯒꯦ ꯈꯟꯗꯨꯅ ꯃꯈꯣꯏꯒꯤ ꯇꯨꯝꯅꯕ ꯆꯥꯅꯕꯁꯤꯡꯗꯨ ꯁꯦꯝ ꯁꯥꯗꯨꯅ ꯂꯩꯔꯤ꯫